Mekiras hoisu class 12 ki session hauduna satra mayamdu school kanarei. Last year ni haiduna satra mayamdu mahi langbasu yaunari. Class matang taurakpana class loiduna suti matam oirei. Mahi satra singdu class dagi makhoi ki sana ba marumapang singa hanaba haiduna tholai. Nupa ahum dusu wari sana duna school dagi tholakduna hostel room da lai. Satna Roger anidu onsinduna hairei. Bye. Nahangi buni doido. But oiramdri. Sakti bas noklega. Hainadre yam kiren tauraga tep thadok oiram. Mekirasna. Aina haidro kashu tauroi oiramoi haidana. Numituda thoga yungshidi yade. Sakti basna. Hera kaino numituda kamai thoktuino. Kine adui matamdude. Adubudi tsumba. Aisu hainadradana adum tumi. Sakti basna. Kire dunumitudi phasana. Mekiras sanariba waridu thaidoklega mong hadana tapna hairei. Bye. Manipuri thokningi. Nupa anidu Mekiras da yenglaga noi. Roger makudu Mekiras ki lengbanda haifet konduna hairei. Manipuri thokore haidai nangbo. Sum thokningi ni kaino isu. Sakti basna. Thokningi. Soidana hosu yam thokningamni. Mekiras noklega. Hoini. Rogerna. Nangna nushibu nupidudi nupa mo koi haidai. Adu kaidoragi. Adu kaidoragi. Luhongbusu natri thungnani thungnaroi su khangbusu natri duba. Roger noklega. Oh, nangai sidi chance yam leiri sinine. Mekirasna. Point. Sakti basna. Haiha, khangdre. Angamba munthanarose leiri. Mekiras noklega. Hoi. Abani thuna keyboard pai. Kaisu yeloi. Maybe thunajradi haibai wanida. Rogerna. Sum khalo. Mawiraga mabani do yanadadana hale khalo. Nangamudro loba. Mekiras noklega. Ngamni. Kadabai ngamoiduno. Nushibaini. Aini nushikiba miduri pakna hongba ngamde. Hongshu hongoida. Sakti basna. Sisu waniko. Sum rape kuma tawbu nupirusu nangonggadro. Mekiras wahangdu nokfai tawna khumlai. Why not? Ngamni. Rape tawra kaidoragi. Nushibani. Pana rape tawrasu adum ai malo ngamnida. Thoina isida kaishu khanjinde. Tanjada laptakna wardino leptuna makhoi humdu onsindun yenglakpadu Sakti basna he ururi. Sakti bas anidu onsindun hairei. Sasalao. Pakora kabase asida muktuna phallalei khonthi muksarni lao sasat. Ahumdu khongthangdu kankhatuna hostel tamna sangkre. Mairaba magi office room da mathasana phamduna lei. Tanjada da osidu Mairaba gi room da changlai aduga Mairaba da salute tawi. Mairaba osidu da phammo haiduna makuna sign tawduna tai. Osidu chair da singthokduna phammi. Osi Mairaba da yenglaga hairei. Sir, irangse pakna nimthaba yaridori. Ihoba lei. Asi baksang laroi mel puthokri pawu haidun tawri. Aduni osi koksing hakta ingthaba ngamchri. Amma hek loibaga amma. Sir, irangse kamdona nemthani. Hojikti CM gi banglo da thamjingkhrai. Control ngamde haidun hairei. CM na phone tawrami. Control ngamde haidana. Police ki team kharsu thakri. Mawong yenglaga aisi yaurani. Adu osi report tugi matangda aingonda phasana hayo. Sir, reporter tugi thyroid card list to kaira hain hairei. Magakta ka haina laksinu thambagini haina doctor na hairei. Aduda dum murder ni khangle hai. Suicide already masigi mapasida thingloi haina hairei sir. Ihausi pakna nimthagadabu mandi osi. Tanjaduda
ꯃꯩꯔꯥꯕꯒꯤ ꯑꯣꯐꯤꯁꯀꯤ ꯐꯣꯟꯗꯨ ꯂꯥꯛꯏ. ꯃꯩꯔꯥꯕ ꯊꯤꯟꯊꯗꯅ ꯐꯣꯟꯗꯨ ꯄꯥꯏꯈꯠꯂꯤ. ꯐꯣꯟꯗꯨꯗ ꯍꯥꯏꯔꯛꯄꯒꯤ ꯃꯇꯨꯡ ꯏꯟꯅ ꯃꯩꯔꯥꯕ ꯐꯣꯟꯗꯨ ꯊꯝꯂꯒ ꯍꯧꯒꯠꯂꯛꯏ. ꯃꯥ ꯍꯧꯒꯠꯂꯛꯄꯗ ꯑꯣꯁꯤꯗꯨꯁꯨ ꯍꯧꯒꯠꯂꯛꯏ. ꯃꯩꯔꯥꯕ ꯑꯣꯁꯤꯗꯨꯗ ꯑꯣꯟꯁꯤꯟꯗꯨꯅ ꯍꯥꯏꯔꯛꯏ. "ꯑꯣꯁꯤ, CMꯒꯤ ꯕꯪꯒ꯭ꯂꯣꯗ ꯆꯠꯁꯤ." ꯑꯁꯤ ꯍꯥꯏꯗꯨꯅ ꯃꯩꯔꯥꯕ ꯐꯤꯡꯅ ꯊꯣꯛꯈ꯭ꯔꯦ. ꯑꯣꯁꯤꯁꯨ ꯃꯇꯨꯡ ꯏꯟꯅꯗꯨꯅ ꯆꯠꯈ꯭ꯔꯦ. ꯃꯩꯔꯥꯕ ꯒꯥꯔꯤꯗ ꯀꯥꯈꯠꯈꯤꯕꯗꯨ ꯎꯕꯗ ꯃꯍꯩ ꯃꯌꯥꯝꯗꯨ ꯒꯥꯔꯤꯗ ꯀꯥꯈꯠꯇꯨꯅ ꯒꯥꯔꯤꯗꯨ ꯊꯧꯕ ꯍꯧꯈ꯭ꯔꯦ. ꯑꯣꯁꯤꯁꯨ ꯃꯥꯒꯤ ꯇꯤꯝꯗꯨ ꯃꯩꯔꯥꯕꯒꯤ ꯒꯥꯔꯤꯒꯤ ꯃꯇꯨꯡꯗ ꯏꯟꯅꯗꯨꯅ ꯆꯠꯈ꯭ꯔꯦ. ꯉꯥꯏꯍꯥꯛꯀꯤ ꯃꯇꯨꯡꯗ CMꯒꯤ ꯕꯪꯒ꯭ꯂꯣ ꯌꯧꯔꯦ. ꯒꯦꯠꯇ ꯃꯤꯌꯥꯝ ꯊꯣꯝꯖꯤꯟꯗꯨꯅ ꯂꯩꯔꯝꯕꯗꯨ ꯎꯕꯗ ꯃꯩꯔꯥꯕ ꯍꯥꯏꯐꯦꯠ ꯃꯊꯥ ꯁꯥꯏ. DCP ꯂꯥꯛꯑꯦ ꯄꯥꯎ ꯇꯥꯕꯗꯒꯤ ꯑꯗ꯭ꯋꯥꯏꯗ ꯂꯩꯔꯝꯕ ꯄ꯭ꯔꯦꯁ ꯃꯤꯗꯤꯌꯥ ꯑꯃꯗꯤ ꯔꯤꯄꯣꯔꯇꯔꯁꯤꯡꯗꯨ ꯃꯩꯔꯥꯕꯗ ꯑꯣꯟꯁꯤꯜꯂꯛꯏ. ꯃꯩꯔꯥꯕ ꯄ꯭ꯔꯦꯁ ꯃꯤꯗꯤꯌꯥ ꯑꯃꯗꯤ ꯔꯤꯄꯣꯔꯇꯔꯁꯤꯡꯅ ꯌꯣꯝꯁꯤꯜꯂꯛꯄꯗꯨꯗ ꯉꯥꯏꯍꯥꯛ ꯃꯊꯥ ꯁꯥꯏ. ꯑꯣꯁꯤ ꯃꯩꯔꯥꯕꯒꯤ ꯅꯥꯀꯟꯗ ꯂꯦꯞꯇꯨꯅ ꯂꯩ. ꯃꯩꯔꯥꯕ ꯄ꯭ꯔꯦꯁ ꯃꯤꯗꯤꯌꯥꯁꯤꯡ ꯑꯃꯗꯤ ꯔꯤꯄꯣꯔꯇꯔꯁꯤꯡꯗ ꯃꯤꯍꯥꯠꯄꯁꯤ ꯁꯣꯏꯗꯅ ꯄꯨꯊꯣꯛꯅꯕ ꯍꯣꯠꯅꯒꯅꯤ ꯍꯥꯏꯗꯨꯅ ꯊꯥꯖꯕ ꯑꯃꯒ ꯂꯣꯏꯅꯅ ꯋꯥ ꯀꯌꯥ ꯑꯃ ꯍꯥꯏꯔꯝꯃꯤ. ꯄ꯭ꯔꯦꯁ ꯃꯤꯗꯤꯌꯥ ꯑꯃꯗꯤ ꯔꯤꯄꯣꯔꯇꯔꯁꯤꯡꯒꯤ ꯋꯥꯍꯪ ꯄꯥꯎꯍꯪꯗꯤ ꯂꯣꯏꯕ ꯅꯥꯏꯗꯦ. ꯑꯣꯁꯤꯗꯨ ꯂꯩꯔꯤꯕ ꯄꯨꯂꯤꯁ ꯇꯤꯝꯗꯨꯗ ꯂꯥꯛꯑꯣ ꯍꯥꯏꯕꯒꯤ ꯏꯪꯒꯤꯠ ꯇꯧꯏ. ꯏꯪꯒꯤꯠꯇꯨ ꯎꯕꯗ ꯄꯨꯂꯤꯁ ꯇꯤꯝꯁꯤꯡꯗꯨ ꯆꯪꯁꯤꯜꯂꯛꯇꯨꯅ ꯃꯩꯔꯥꯕꯕꯨ ꯃꯐꯝꯗꯨꯗꯒꯤ ꯄꯨꯊꯣꯛꯅꯕ ꯍꯣꯠꯅꯔꯤ. ꯑꯣꯁꯤꯅ ꯃꯤꯔꯛ ꯅꯔꯛ ꯌꯦꯡꯂꯒ ꯃꯩꯔꯥꯕꯕꯨ ꯃꯐꯝ ꯑꯗꯨꯗꯒꯤ ꯄꯨꯊꯣꯔꯛꯏ. ꯑꯗꯨꯒ ꯒꯦꯠꯂꯣꯝꯗ ꯑꯅꯤꯗꯨ ꯂꯥꯛꯏ. ꯎꯔꯦ. ꯒꯦꯠꯇ ꯋꯥꯈꯜ ꯇꯥꯗꯅ ꯃꯧ ꯅꯍꯥ ꯑꯃ ꯇꯥꯗꯨꯅ ꯂꯩꯔꯝꯕꯗꯨ ꯁꯤꯔꯤꯕ ꯃꯤꯑꯣꯏ ꯑꯗꯨꯒꯤ ꯂꯣꯏꯅꯕꯤ ꯁꯣꯏꯗꯅ ꯑꯣꯏꯔꯝꯒꯅꯤ. ꯅꯥꯀꯟꯗꯁꯨ ꯑꯉꯥꯡ ꯅꯨꯄꯤ ꯃꯆꯥ ꯑꯃ ꯃꯧ ꯅꯨꯄꯤꯗꯨꯗ ꯀꯞꯇꯨꯅ ꯃꯁꯥ ꯅꯣꯝꯂꯤ. ꯑꯉꯥꯡꯗꯨ ꯆꯍꯤ 3ꯃꯨꯛ ꯁꯨꯔꯝꯂꯅꯤ. ꯃꯩꯔꯥꯕ ꯑꯗꯨ ꯎꯕꯗ ꯊꯃꯣꯏꯗ ꯈꯤꯇꯪ ꯅꯨꯡꯉꯥꯏꯇꯕꯗꯤ ꯐꯥꯎꯏ. ꯊꯣꯛꯈ꯭ꯔꯤꯕ ꯊꯧꯗꯣꯛꯁꯤꯡꯁꯤ ꯃꯥꯅ ꯗ꯭ꯌꯨꯇꯤ ꯐꯖꯅ ꯇꯧꯗꯕꯒꯤꯔ ꯍꯥꯏꯅ ꯃꯁꯥꯗ ꯐꯥꯎꯕ ꯅꯤꯡꯉꯝꯗꯕ ꯃꯇꯥꯡꯁꯤꯗ ꯐꯥꯎꯔꯛꯂꯤ. ꯑꯗ꯭ꯋꯥꯏꯗ ꯂꯩꯔꯝꯕ ꯄꯨꯂꯤꯁ ꯇꯤꯝ ꯈꯔ ꯑꯗꯨ ꯃꯩꯔꯥꯕ ꯎꯕꯗ ꯃꯅꯥꯛꯇ ꯆꯪꯂꯛꯏ. ꯑꯗꯨꯒ ꯒꯥꯔꯗ ꯇꯥꯗꯨꯅ ꯃꯩꯔꯥꯕꯕꯨ ꯕꯪꯒ꯭ꯂꯣꯒꯤ ꯃꯅꯨꯡꯗ ꯄꯨꯁꯤꯟꯈ꯭ꯔꯦ. ꯃꯩꯔꯥꯕ ꯈꯣꯡꯂꯩ ꯊꯨꯅ CMꯅ ꯂꯩꯔꯤꯕ ꯔꯨꯝ ꯇꯝꯅ ꯂꯥꯛꯏ. CMꯗꯨ ꯃꯊꯥ ꯁꯥꯅ ꯁꯣꯐꯥꯗꯨ ꯎꯡꯂꯒ ꯐꯝꯂꯒ ꯂꯩꯔꯤ. ꯃꯩꯔꯥꯕ ꯂꯥꯞꯇꯛꯅ ꯍꯥꯏꯔꯛꯏ. "ꯁꯥꯔ, ꯑꯃꯨꯛꯇ ꯆꯪꯖꯔꯒꯦ." CMꯗꯨ ꯃꯩꯔꯥꯕꯒꯤ ꯃꯈꯣꯜ ꯇꯥꯕꯗꯨꯗ ꯅꯣꯟꯊꯗꯨꯅ ꯂꯩꯔꯝꯕ ꯃꯃꯥꯏꯗꯨ ꯐꯠ ꯌꯦꯡꯈꯠꯂꯛꯏ. ꯃꯩꯔꯥꯕ ꯑꯣꯏꯔꯝꯕꯗꯨꯗ "DCP, ꯂꯥꯎ ꯆꯪꯉꯣ, ꯐꯝ." ꯃꯩꯔꯥꯕ ꯆꯪꯂꯛꯇꯨꯅ ꯊꯥꯔꯤꯕ ꯁꯣꯐꯥꯗꯨꯗ ꯇꯞꯅ ꯐꯝꯊꯩ. CM ꯃꯩꯔꯥꯕꯗ ꯑꯣꯟꯁꯤꯟꯗꯨꯅ ꯃꯊꯥ ꯁꯥꯅ ꯍꯥꯏꯔꯛꯏ. "ꯑꯩ ꯃꯊꯥ ꯌꯥꯝ ꯁꯥꯏ DCP." "ꯁꯥꯔ, ꯏꯔꯥꯡꯁꯤ ꯄꯥꯛꯅ ꯅꯦꯝꯊꯕ ꯌꯥꯒꯗꯧ ꯃꯥꯟꯗꯦ. ꯑꯗꯨꯅꯤ ꯀꯝꯗꯧꯅꯤ DCP? ꯑꯩ ꯋꯥꯈꯜ ꯊꯣꯛꯇ꯭ꯔꯦ." "ꯁꯥꯔ, ꯃꯔꯗꯔ ꯑꯣꯏꯔꯝꯕꯅꯤꯅ ꯃꯣꯏꯁꯨ ꯄꯦꯟꯗꯗꯨꯅ ꯏꯍꯧꯁꯤ ꯍꯧꯔꯛꯂꯤꯕꯅꯤ." CMꯗꯨ ꯈꯨꯝꯂꯛꯇꯦ. ꯇꯨꯃꯤꯟꯅ ꯐꯝꯂꯒ ꯂꯩ. ꯃꯩꯔꯥꯕ ꯋꯥ ꯃꯈꯥ ꯑꯃꯨꯛ ꯇꯥꯔꯛꯏ. "ꯁꯥꯔ, ꯄ꯭ꯔꯦꯁ ꯃꯤꯗꯤꯌꯥꯒꯤ ꯃꯤꯁꯤꯡꯁꯦ ꯀꯧꯁꯤꯜꯂꯒ ꯁꯥꯔꯅ ꯋꯥꯐꯝ ꯈꯔ ꯊꯝꯍꯟꯅꯤꯡꯉꯤ." CMꯗꯨ ꯃꯩꯔꯥꯕꯅ ꯍꯥꯏꯔꯤꯕ ꯋꯥꯗꯨꯗ ꯉꯥꯏꯍꯥꯛ ꯈꯜꯂꯤ. ꯑꯗꯨꯒ ꯍꯥꯏꯔꯛꯏ. "ꯑꯗꯨꯅ ꯈꯔ ꯐꯒꯗ꯭ꯔꯥ DCP?" "ꯍꯣꯏ ꯁꯥꯔ. ꯑꯗꯨꯕꯨ ꯋꯥꯍꯪ ꯀꯌꯥ ꯑꯃ ꯍꯪꯂꯛꯀꯅꯤ. ꯆꯠꯂꯨ ꯍꯥꯏꯅ ꯇꯥꯟꯕ ꯌꯥꯔꯣꯏꯅꯦ." ꯃꯩꯔꯥꯕꯁꯨ ꯋꯥꯈꯜ ꯉꯥꯏꯍꯥꯛ ꯈꯜꯂꯤ. ꯑꯗꯨꯒ ꯍꯥꯏꯔꯛꯏ. "ꯁꯥꯔ, ꯉꯁꯤꯒꯤꯗꯤ ꯌꯥꯔꯣꯏ. ꯍꯌꯦꯡꯒꯨꯝꯕ ꯄꯥꯎ ꯄꯤꯈ꯭ꯔꯒ ꯇꯧꯔꯁꯤ. ꯉꯁꯤꯒꯤꯗꯤ ꯄꯥꯛꯅ ꯌꯥꯒꯗꯧ ꯃꯥꯟꯗꯦ." ꯑꯁꯨꯝꯅ ꯑꯅꯤꯗꯨ ꯋꯥꯔꯤ ꯁꯥꯟꯅꯗꯨꯅ ꯂꯩ. ꯉꯥꯏꯍꯥꯛꯀꯤ ꯃꯇꯨꯡꯗ ꯏꯔꯥꯡꯗꯣ ꯈꯔ ꯅꯦꯝꯊꯈ꯭ꯔꯦ. ꯃꯤ ꯍꯟꯅꯈ꯭ꯔꯦ ꯍꯥꯏꯕ ꯄꯥꯎ ꯇꯥꯕꯗꯒꯤ ꯃꯩꯔꯥꯕꯁꯨ ꯆꯠꯂꯒꯦ ꯍꯥꯏꯗꯨꯅ ꯍꯥꯏꯔꯝꯂꯒ ꯃꯐꯝꯗꯨꯗꯒꯤ ꯊꯣꯛꯂꯛꯏ. ꯃꯩꯔꯥꯕ ꯄꯨꯡꯗ ꯍꯥꯏꯐꯦꯠ ꯌꯦꯡꯂꯨꯏ. ꯄꯨꯡ 3 ꯇꯥꯒꯗꯕꯒꯤ ꯇꯧꯔꯝꯃꯤ. ꯐꯅ ꯀꯨꯏꯅ ꯃꯐꯝꯗꯨꯗ ꯂꯩꯔꯤ. ꯉꯁꯥꯏ ꯄꯨꯡ 4ꯗ ꯂꯥꯛꯈꯤꯕꯅꯤ. ꯃꯩꯔꯥꯕ ꯒꯥꯔꯤꯗ ꯀꯥꯈꯠꯇꯨꯅ ꯃꯌꯨꯝꯗ ꯂꯥꯛꯏ. ꯂꯥꯛꯂꯤꯕ ꯂꯝꯕꯤꯗꯨꯗ ꯃꯥ ꯇꯨꯃꯤꯟꯅ ꯐꯝꯗꯨꯅ ꯂꯥꯛꯇꯦ. ꯋꯥꯈꯜ ꯀꯌꯥ ꯑꯃ ꯈꯟꯗꯨꯅ ꯂꯥꯛꯂꯤꯕꯅꯤ. ꯃꯪꯂꯒ ꯂꯥꯛꯄꯗ ꯃꯌꯨꯝ ꯌꯧꯕ ꯈꯪꯍꯧꯗꯦ. ꯁꯨꯃꯥꯡꯗ ꯒꯥꯔꯤꯗꯨ ꯈꯥꯝꯂꯕꯗꯨ ꯐꯥꯎꯕ ꯀꯨꯝꯗꯕꯤꯗ ꯐꯝꯂꯒ ꯃꯪꯂꯒ ꯂꯩꯕꯗꯨ ꯎꯕꯗ ꯅꯥꯀꯟꯗꯒꯤ ꯄꯨꯂꯤꯁ ꯑꯗꯨꯅ ꯍꯥꯏꯔꯛꯏ. "ꯁꯥꯔ, ꯌꯨꯝ ꯌꯧꯔꯦ." ꯃꯩꯔꯥꯕ ꯈꯣꯟꯖꯦꯜ ꯑꯃ ꯇꯥꯕꯗꯨꯗ ꯈꯪꯅ ꯃꯀꯣꯛꯇꯨ ꯀꯣꯏꯂꯩ ꯂꯩꯗꯨꯅ ꯌꯦꯡꯉꯤ. ꯃꯌꯨꯝ ꯌꯧꯔꯝꯕꯗꯨꯗ ꯃꯁꯥꯗꯨ ꯚꯥꯞ ꯇꯥꯔꯦ. ꯒꯥꯔꯤꯗꯒꯤ ꯀꯨꯝꯊꯗꯨꯅ ꯏꯃꯨꯡꯗ ꯆꯪꯈ꯭ꯔꯦ. ꯕꯤꯃꯣꯗꯤ
ꯃꯄꯨꯔꯣꯏꯕ ꯍꯜꯂꯛꯄꯒꯤ ꯃꯈꯣꯜ ꯇꯥꯕꯗꯨꯗ ꯀꯤꯆꯟꯗꯒꯤ ꯊꯣꯛꯂꯛꯇꯨꯅ ꯃꯈꯣꯏꯒꯤ ꯔꯨꯝꯗ ꯆꯪꯂꯛꯏ꯫ ꯃꯩꯔꯥꯕ ꯁꯦꯠꯂꯤꯕ ꯌꯨꯅꯤꯐꯣꯔꯝꯗꯨ ꯍꯣꯡꯗꯅ ꯁꯣꯐꯥꯗꯨꯗ ꯃꯃꯤꯠ ꯎꯏꯁꯤꯟꯗꯨꯅ ꯉꯥꯊꯗꯨꯅ ꯐꯝꯂꯝꯕꯗꯨ ꯎꯕꯗ ꯕꯤꯃꯣꯠꯇꯤ ꯅꯨꯡꯉꯥꯏꯇꯅ ꯃꯄꯨꯔꯣꯏꯕꯗ ꯌꯦꯡꯗꯨꯅ ꯂꯩ꯫ ꯇꯞꯂꯤ ꯇꯞꯂꯤ ꯆꯪꯂꯛꯇꯨꯅ ꯃꯩꯔꯥꯕꯒꯤ ꯅꯥꯀꯟꯗ ꯂꯦꯞꯇꯨꯅ ꯇꯞꯅ ꯍꯥꯏꯔꯛꯏ, "ꯁꯅꯈ꯭ꯌꯥ." ꯃꯩꯔꯥꯕ ꯎꯏꯁꯤꯜꯂꯝꯕ ꯃꯃꯤꯠꯇꯨ ꯇꯞꯅ ꯄꯥꯡꯊꯣꯔꯛꯇꯨꯅ ꯃꯥꯒꯤ ꯅꯨꯄꯤꯗ ꯅꯣꯛꯐꯦꯠ ꯇꯧꯅ ꯌꯦꯡꯂꯛꯏ, ꯑꯗꯨꯒ ꯍꯥꯏꯔꯛꯏ, "ꯇꯥꯏ ꯁꯤꯖ꯫ ꯏꯁꯥꯗꯨ ꯌꯥꯝ ꯆꯣꯛꯊꯅ ꯎꯔꯤ, ꯀꯔꯤ ꯁꯦꯝꯃꯛꯎꯒꯦ?" "ꯁꯦꯝꯂꯛꯂꯅꯨ, ꯊꯦꯡꯉꯤ, ꯆꯥꯛ ꯑꯣꯏꯅ ꯈꯔ ꯆꯥꯔꯒꯦ." "ꯏꯕꯦꯝꯃꯅ ꯀꯥꯡꯉꯧ ꯉꯧꯍꯧꯔꯤ, ꯑꯗꯨ ꯂꯣꯏꯔꯒ ꯆꯥꯛ ꯁꯦꯝꯃꯒꯦ." ꯃꯩꯔꯥꯕ ꯃꯥꯒꯤ ꯅꯨꯄꯤꯗ ꯌꯦꯡꯂꯒ ꯇꯞꯅ ꯍꯥꯏꯔꯛꯏ, "ꯁꯤꯖ, ꯑꯩꯈꯣꯏ ꯃꯤꯑꯣꯏꯕꯒꯤ ꯄꯨꯟꯁꯤꯁꯦ ꯉꯛꯇ꯭ꯔꯥ? ꯊꯥꯏꯅ ꯑꯉꯥꯡ ꯑꯣꯏꯔꯤꯉꯩꯗ ꯏꯪꯉꯦꯂꯩ ꯍꯥꯏꯕ ꯁꯩꯔꯦꯡ ꯑꯗꯨꯗ ꯀꯕꯤ ꯈ꯭ꯋꯥꯏꯔꯥꯛꯄꯝ ꯆꯥꯎꯕꯅ ꯏꯪꯉꯦꯂꯩꯒ ꯑꯩꯈꯣꯏ ꯃꯤꯑꯣꯏꯕꯒꯤ ꯄꯨꯟꯁꯤꯒ ꯆꯥꯡꯗꯝꯅꯔꯝꯂꯤꯕꯁꯦ ꯍꯧꯖꯤꯛꯇꯗ ꯀꯔꯤ ꯃꯔꯝꯒꯤꯅꯣ ꯈꯪꯂꯦ." ꯕꯤꯃꯣꯇꯤ ꯈꯨꯝꯗꯦ, ꯇꯨꯃꯤꯟꯅ ꯃꯄꯨꯔꯣꯏꯕꯒꯤ ꯋꯥꯗꯨ ꯇꯥꯗꯨꯅ ꯂꯩ꯫ ꯃꯩꯔꯥꯕ ꯋꯥꯗꯨ ꯃꯈꯥ ꯑꯃꯨꯛ ꯇꯥꯔꯛꯏ, "ꯏꯪꯉꯦꯂꯩꯅ ꯀꯦꯟꯕ ꯉꯥꯏꯅꯕ ꯁꯥꯠꯄꯒꯨꯝ ꯑꯩꯈꯣꯏ ꯃꯤꯑꯣꯏꯕꯁꯨ ꯁꯤꯕ ꯉꯥꯏꯔꯤꯕꯅꯤ ꯍꯥꯏꯅ ꯆꯥꯎꯕꯅ ꯍꯥꯏꯔꯝꯂꯤꯕꯁꯦ ꯑꯥꯔꯊ ꯌꯥꯝꯅ ꯂꯩꯔꯝꯃꯤ ꯁꯤꯖ, ꯅꯪ ꯅꯤꯡꯁꯤꯡꯗ꯭ꯔꯕꯣ?" "ꯁꯅꯈ꯭ꯌꯥ, ꯁꯤꯖ, ꯑꯩꯈꯣꯏ ꯃꯤꯑꯣꯏꯕꯁꯤ ꯉꯛꯇ꯭ꯔꯥ? ꯄꯨꯟꯁꯤꯒꯤ ꯏꯄꯥꯛꯁꯤꯗ ꯇꯥꯡꯂꯒ ꯍꯤꯡꯉꯦ ꯍꯥꯏꯕꯁꯦ ꯉꯁꯤ ꯈꯪꯂꯦ꯫ ꯑꯃꯅ ꯑꯃꯒꯤꯗ ꯇꯥꯡꯂꯒ ꯍꯤꯡꯉꯦ ꯍꯥꯏꯕꯁꯦ ꯑꯩ ꯉꯁꯤ ꯈꯪꯉꯤ." ꯕꯤꯃꯣꯇꯤ ꯃꯄꯨꯔꯣꯏꯕꯗ ꯅꯨꯡꯉꯥꯏꯇꯅ ꯌꯦꯡꯗꯨꯅ ꯂꯩ, ꯑꯗꯨꯒ ꯍꯥꯏꯔꯛꯏ, "ꯁꯅꯈ꯭ꯌꯥ, ꯀꯔꯤ ꯃꯇꯧꯅꯣ ꯉꯁꯤꯒꯤꯁꯤꯕꯣ? ꯀꯔꯤꯒꯤ ꯑꯁꯤꯒꯨꯝꯕ ꯃꯇꯧꯁꯦ ꯑꯩꯒꯤ ꯏꯐꯝꯗ ꯎꯠꯄꯤꯔꯤꯕꯅꯣ?" ꯃꯩꯔꯥꯕ ꯀꯞꯂꯦ ꯍꯟꯗꯛꯇꯤ, ꯊꯃꯣꯏ ꯇꯁꯦꯡꯅ ꯁꯣꯛꯈ꯭ꯔꯦ꯫ ꯕꯤꯃꯣꯇꯤ ꯃꯩꯔꯥꯕꯅ ꯀꯞꯂꯛꯄꯗꯨ ꯎꯕꯗ ꯃꯥꯁꯨ ꯀꯞꯂꯛꯏ, ꯈꯨꯔꯨꯈꯨ ꯀꯨꯟꯗꯨꯅ ꯃꯄꯨꯔꯣꯏꯕꯒꯤ ꯅꯥꯀꯟꯗ ꯀꯨꯟꯊꯔꯛꯏ꯫ ꯃꯩꯔꯥꯕ ꯃꯥꯒꯤ ꯅꯨꯄꯤꯒꯤ ꯃꯈꯨꯠꯇꯨ ꯆꯦꯠꯅ ꯄꯥꯏꯁꯤꯟꯗꯨꯅ ꯅꯤꯛꯂꯞ ꯇꯧꯕ ꯈꯣꯟꯖꯦꯜꯗ ꯍꯥꯏꯔꯛꯏ, "ꯁꯤꯖ, ꯀꯩꯅꯣ ꯑꯩꯅ ꯇꯧꯔꯤꯁꯤ? ꯒ꯭ꯌꯥꯟ ꯇꯥꯗ꯭ꯔꯦ ꯁꯤꯖ꯫ ꯂꯩꯕꯥꯛꯁꯤꯕꯨ ꯑꯩꯅ ꯐꯖꯅ ꯌꯦꯡꯁꯤꯟꯕ ꯉꯝꯗ꯭ꯔꯤ꯫ ꯀꯔꯤꯁꯨ ꯈꯪꯖꯗ꯭ꯔꯤꯕ ꯑꯉꯥꯡꯗꯨꯅ ꯃꯃꯥꯗ 'ꯃꯃꯥ, ꯍꯧꯒꯠꯂꯨ' ꯍꯥꯏꯅ ꯀꯞꯇꯨꯅ ꯂꯩꯍꯧꯕꯗꯣ ꯁꯤꯖ, ꯃꯗꯨ ꯎꯕꯗ ꯑꯩ ꯀꯔꯤ ꯍꯥꯏꯒꯗꯕꯅꯣ ꯑꯩ ꯈꯪꯗꯦ꯫ ꯊꯃꯣꯏꯗ ꯄꯦꯟꯗꯕꯅ ꯏꯁꯥꯁꯤ ꯃꯩ ꯍꯧꯔꯛꯏ." ꯕꯤꯃꯣꯇꯤ ꯀꯞꯅꯤꯡꯕꯗꯨ ꯍꯥꯏꯐꯦꯠ ꯈꯪꯖꯤꯟꯗꯨꯅ ꯍꯥꯏꯔꯛꯏ, "ꯁꯅꯈ꯭ꯌꯥ, ꯌꯥꯔꯦ ꯇꯣꯛꯄꯤꯔꯣ, ꯀꯩꯗꯧꯕꯒꯦ? ꯄꯨꯟꯁꯤ ꯍꯥꯏꯁꯤꯗꯤ ꯁꯤ ꯉꯛꯇꯅꯤ꯫ ꯁꯤꯕ ꯉꯥꯏꯕ ꯍꯥꯏꯕꯁꯤꯒ ꯂꯣꯏꯅꯗꯨꯅ ꯂꯥꯛꯂꯕꯅꯤ꯫ ꯑꯍꯥꯟꯕ ꯀꯣꯟꯕ ꯍꯥꯏꯕꯗꯨꯅ ꯅꯥꯀꯜ ꯑꯃꯗ ꯊꯝꯈ꯭ꯔꯒ ꯁꯤꯖ, ꯑꯩ ꯇꯁꯦꯡꯅ ꯏꯁꯥꯁꯦ ꯂꯩꯇꯥꯐꯝ ꯈꯪꯗ꯭ꯔꯦꯅꯦ꯫ ꯁꯅꯈ꯭ꯌꯥ, ꯆꯥꯛ ꯆꯥꯊꯣꯛꯂꯒ ꯄꯣꯊꯥꯅꯕ ꯇꯧꯁꯤ꯫ ꯁꯤꯖ, ꯊꯧꯗꯣꯛꯁꯤ ꯑꯩꯈꯣꯏꯗ ꯊꯣꯛꯂꯕꯗꯤ ꯀꯝꯗꯧꯅꯤ? ꯑꯩꯒꯤ ꯏꯆꯥꯁꯤꯡꯁꯤꯅ ꯀꯝꯗꯧꯕ? ꯃꯁꯤ ꯈꯜꯂꯨꯕꯗ ꯑꯩ ꯏꯁꯥꯁꯦ ꯂꯩꯇꯥꯐꯝ ꯈꯪꯗꯦ ꯁꯤꯖ." "ꯁꯅꯈ꯭ꯌꯥ, ꯀꯔꯤꯁꯨ ꯇꯧꯔꯨꯏ, ꯀꯔꯤꯁꯨ ꯈꯟꯖꯤꯟꯕꯤꯒꯅꯨ, ꯀꯩꯗꯧꯕꯒꯦ?" ꯃꯣꯅꯤꯀꯥ ꯃꯃꯥ ꯃꯄꯥꯗ ꯆꯥꯛ ꯆꯥꯔꯁꯤ ꯍꯥꯏꯕ ꯂꯥꯛꯄꯗ ꯊꯣꯡꯖꯤꯟꯗꯒꯤ ꯁꯥꯟꯅꯔꯤꯕ ꯋꯥꯔꯤꯗꯨ ꯇꯥꯔꯦ꯫ ꯃꯣꯅꯤꯀꯥ ꯃꯄꯥꯒꯤ ꯃꯇꯧꯗꯨꯗ ꯅꯨꯡꯉꯥꯏꯇꯕ ꯐꯥꯎꯔꯛꯏ꯫ ꯅꯣꯡꯃꯇ ꯑꯋꯥꯕ ꯎꯠꯇꯅ ꯂꯥꯛꯄ ꯃꯄꯥꯅꯤ, ꯅꯣꯛꯇꯨꯅꯇ ꯂꯥꯛꯄꯅꯤ, ꯑꯗꯨꯕꯨ ꯉꯁꯤꯒꯤ ꯎꯔꯤꯕ ꯃꯇꯧꯁꯤꯗ ꯃꯥꯁꯨ ꯅꯨꯡꯉꯥꯏꯇꯕ ꯐꯥꯎꯔꯛꯏ꯫ ꯃꯄꯥꯁꯤ ꯋꯥꯔꯦ, ꯋꯥꯈꯜꯁꯤ ꯄꯨꯕ ꯉꯝꯗ꯭ꯔꯦ ꯍꯥꯏꯕ ꯃꯄꯥꯒꯤ ꯋꯥꯗꯨꯗ ꯃꯃꯤ ꯇꯥꯏ꯫ ꯃꯣꯅꯤꯀꯥ ꯃꯃꯥ ꯃꯄꯥꯗ ꯀꯔꯤꯃꯇ ꯍꯥꯏꯔꯝꯗ꯭ꯔꯦ, ꯀꯤꯆꯟꯗ ꯂꯥꯛꯇꯨꯅ ꯐꯝꯂꯒ ꯎꯪꯗꯨꯅ ꯂꯩ꯫ ꯑꯁꯨꯝꯅ ꯃꯇꯝ ꯈꯔ ꯍꯧꯈ꯭ꯔꯦ꯫ ꯏꯔꯥꯡꯒꯤ ꯅꯦꯝꯊꯕ ꯀꯧꯕ ꯂꯩꯇꯦ, ꯑꯗꯨꯃꯛ ꯂꯩꯔꯤ꯫ ꯑꯁꯤꯕ ꯍꯛꯆꯥꯡ ꯂꯧꯗ꯭ꯔꯤ, ꯃꯊꯧ ꯃꯉꯝ ꯍꯧꯖꯤꯛ ꯐꯥꯎꯕ ꯄꯥꯡꯊꯣꯛꯇ꯭ꯔꯤ꯫ ꯁꯟꯗꯦ ꯅꯨꯃꯤꯠ ꯑꯣꯏꯕꯅ ꯃꯌꯥꯝꯅ ꯊꯕꯛ ꯆꯠꯅꯗꯦ, ꯃꯍꯩ ꯅꯨꯃꯤꯠ 6ꯅꯤ ꯂꯦꯞꯇꯅ ꯊꯕꯛ ꯁꯨꯅꯔꯨꯕꯒꯤ ꯄꯣꯊꯥꯅꯗꯨꯅ ꯂꯩꯅꯩ꯫ ꯑꯗꯨꯕꯨ
Nongmagi chara tanduna chaba kharadi pothanaba sangdi chara phangnaba haiduna leptana thabak suri. Nungdulgi pung amamuk tare ponda Thoisnaga paikhombaga wari sanari. Bam. 12 loiraga nang kaidogi khale. Dada aise medical su try tawningi ado UPSC su thaningi. Paikhomba noklaga aina doctor oirabanina nang UPSC tharo. Thoisna noklaga wathidi. Paikhomba su noi phagi natine nangbo. Ado exam do kamai tawkhige ba. Bam. Adum kharadi khangba yawi. Ado handakdi khaloida. Mathangda phajana hotnaraki. Dada phajana khanaba tawsiko mathangdadi. Hoi miss. Babana kem haidrabo. Haidre kaiba haidunada. Aina pamdena haikre. Oh. Ado bam. Adityaga Vidyagadi Ditsaki. Kaidorake do. Sumaibanida. Adukumwada. Aingonda harakano. 12 loji phawdi ai yaroiba. Hoiba. Ai kaisu haide. Sumtamani. Saukankre. Tamni. Ado ayengse kai numino khangbra. Thoisna no feitong nairai. Kamaina kaudino. Sidani. Aina hene nusiba hengalaisi. Aiki phamda asuk maroiba numisibo gari kaina kaudiba. Paikhoma noklaga adude happy advance first anniversary bam. Thoisna noklaga you too. Nangna thaina aina haibada yadabiga tawbado. Thoisna noklaga lay karimada khumde. Paikhoma makha muktarai. Nangna yubada thai chatbado. Nukningi daisu. Ningai zawba kai khangda boikre matamduda. Ada nangse ai kamai nushiraino. Thoisna ikai wadu pakuma ngamde tumine lai. Paikhoma makha muktarai. Hairoba ikai roingondaba. As dada topic change tawshiba. Tawroi. Anam kangano. Kanmanati. Kangnindu hangmani. Sum madomta phawre. Paikhomba Thoisnagi waduda haunu nokthorei adu gairei. Sumnu shiraiba. Thoisna ikairap tawna hairei. Adudi kayam nushi. Hairi kai loiba nairoi. Bam. Aishu nangse. Thawaidagi hena supa muzare. Kamdongni. Chela shira. Thoisna saurap tawna hairei. Hauji chelaga kari charga laidoiba. Paikhoma noklaga babungui thabak tawrisidi. Dada taningdaba wayam ngangano. Sum pakhatba nangsi migi oigidrana. Yare nangido ai thajadabani. Paikhoma noklaga ise dadana phagi tawbani nangmo saunu haiba. Bam. Anniversary gi kai biyuge kai lebiyuge. Thoisna tapna. Ayin makem pamde. Dada. Ay dadana matik saba miye mo ibada. Atu pami. Oithoke. Bemge besabi kaido. Oidoini. Anido nok tu nang wari sanari. Nakana madana mekiras. Nongmagi. Nungsibagi isilda tawthuduna satkre. Masade khangjada. Ichel amana puduna chatli lepa leitana. Ichel si tingbinaba leitre tinglubusu yararoi kamdongnadi tinglugani. Ipom naina chelakpa ichel sida kamdongna chatkanu lepkho nangna cheliba ichel si panthungpam leiriroi. Manglaga toklani haina tinglubusu yade. Ichel madi thausade adumak cheli. Panthungpam leiti haibagi mipaibusu tawrudre. Maning tamna
ꯊꯤꯡꯂꯨꯕ ꯇꯧꯗ ꯑꯗꯨꯃꯛ ꯆꯦꯜꯂꯤ ꯅꯆꯨꯡꯗꯦ ꯀꯅꯥꯁꯨ ꯃꯇꯥꯡꯁꯤꯗ ꯅꯆꯨꯡꯕꯁꯨ ꯀꯔꯝꯅ ꯄꯣꯛꯂꯨꯒꯅꯤ ꯅꯨꯡꯉꯥꯏꯅ ꯏꯊꯛ ꯏꯄꯣꯝ ꯑꯃꯒ ꯂꯣꯏꯅꯅ ꯏꯆꯦꯜꯁꯤꯅ ꯆꯦꯜꯂꯕꯗ ꯃꯦꯀꯤꯔꯥꯁ ꯐꯃꯨꯡꯗ ꯃꯃꯤꯠ ꯎꯏꯁꯤꯟꯗꯨꯅ ꯍꯤꯞꯂꯤ ꯃꯤꯠꯃꯥꯡꯗꯁꯨ ꯊꯣꯏꯁꯅꯥ ꯎꯔꯤ ꯇꯨꯝꯂꯤ ꯍꯥꯏꯕꯗꯅꯤ ꯋꯥꯈꯜꯗꯤ ꯑꯃꯗꯅꯤ ꯈꯜꯂꯤꯕ ꯅꯥꯀꯣꯡꯗꯁꯨ ꯊꯣꯏꯁꯅꯥꯅ ꯁꯥꯎꯅ ꯍꯥꯏꯈꯤꯕ ꯋꯥꯁꯤꯡꯗꯨ ꯅꯍꯧꯅ ꯅꯤꯡꯁꯤꯡꯂꯛꯏ ꯃꯦꯀꯤꯔꯥꯁ ꯃꯃꯤꯠꯇꯨ ꯇꯞꯅ ꯄꯥꯡꯊꯣꯔꯛꯇꯨꯅ ꯃꯆꯤꯟꯗ ꯇꯞꯅ ꯁꯣꯜꯂꯤ ꯑꯩꯒꯤ ꯑꯣꯏꯔꯔꯣꯏ ꯍꯥꯏꯅ ꯈꯪꯂꯕꯁꯤꯗ ꯀꯩꯒꯤꯅꯣ ꯑꯩꯅ ꯃꯥꯕꯨ ꯅꯣꯡꯃ ꯅꯣꯡꯃꯒꯤ ꯀꯧꯕ ꯉꯝꯗ꯭ꯔꯤꯁꯤꯅ ꯃꯈꯨꯠꯇꯨ ꯊꯕꯥꯛ ꯃꯄꯥꯗ ꯍꯥꯏꯐꯦꯠ ꯊꯝꯃꯤ ꯑꯗꯨꯒ ꯃꯁꯤꯅ ꯇꯞꯅ ꯑꯃꯨꯛ ꯁꯣꯜꯂꯤ ꯅꯪꯁꯨ ꯇꯞꯊꯔꯣ ꯀꯩꯗꯧꯕꯒꯦ ꯑꯩꯒꯤ ꯑꯣꯏꯔꯣꯏ ꯃꯥꯁꯦ ꯑꯩꯒꯤ ꯑꯣꯏꯔꯣꯏ ꯍꯥꯏꯕ ꯀꯔꯤꯒꯤ ꯑꯁꯨꯛ ꯌꯥꯝꯅ ꯇꯥꯅꯤꯡꯂꯤꯕꯅꯣ ꯇꯥꯏꯁꯤꯟꯈ꯭ꯔꯦ ꯊꯃꯣꯏ ꯃꯥꯗ ꯊꯃꯣꯏ ꯃꯥꯁꯨ ꯈꯤꯇꯪꯗꯤ ꯆꯃꯝꯅꯈ꯭ꯔꯦ ꯊꯃꯣꯏꯅꯔꯥ ꯋꯥꯈꯜꯅꯔꯥ ꯍꯥꯏꯅ ꯋꯥꯈꯜ ꯃꯥꯁꯨ ꯊꯃꯣꯏꯅꯅꯤ ꯊꯃꯣꯏ ꯃꯥꯅ ꯍꯧꯔꯛꯄꯅꯤ ꯍꯥꯏꯅ ꯇꯠꯇꯅ ꯍꯥꯏꯔꯛꯂꯤ ꯆꯤꯟꯕꯥꯜꯒ ꯊꯃꯣꯏꯒ ꯆꯥꯡꯗꯝꯅꯗꯨꯅ ꯌꯦꯡꯂꯕ ꯃꯇꯨꯡꯗ ꯊꯃꯣꯏꯒ ꯋꯥꯈꯜꯒ ꯑꯃꯨꯛ ꯆꯥꯡꯗꯝꯅꯗꯨꯅ ꯌꯦꯡꯂꯗ꯭ꯔꯥ ꯀꯅꯥꯅ ꯆꯨꯝꯕ ꯀꯅꯥꯅ ꯂꯥꯟꯕ ꯍꯥꯏꯕ ꯊꯃꯣꯏꯅ ꯆꯨꯝꯂꯒꯅ ꯀꯔꯤ ꯍꯥꯏꯒꯗꯧꯔꯤꯕ ꯋꯥꯈꯜꯅ ꯆꯨꯝꯂꯒꯅ ꯀꯔꯤ ꯍꯥꯏꯕ ꯈꯟꯐꯝ ꯈꯪꯗꯦ ꯀꯉꯥꯎꯅꯔꯦ